ꯂꯥꯛꯄꯤꯔꯤꯁꯤꯗ ꯑꯩꯅ ꯍꯥꯏꯖꯅꯤꯡꯕ ꯑꯃꯇꯪꯗꯤ ꯂꯩ꯫ ꯃꯣꯏꯗꯤ ꯂꯥꯏꯐ ATMꯒꯤꯗꯃꯛꯇ ꯁꯦꯝ ꯁꯥꯔꯒ ꯂꯥꯛꯈ꯭ꯔꯕ ꯄꯣꯠꯅꯤ꯫ ꯑꯗꯨꯅ ꯑꯩ ꯃꯣꯏꯕꯨ ꯄꯨꯟꯁꯤ ꯆꯨꯞꯄꯒꯤ ꯑꯩ ꯉꯥꯛꯄꯤꯕ ꯁꯨꯡꯉꯝ ꯉꯝꯃꯣꯏ꯫ ꯑꯩꯒꯤ ꯏꯆꯥ ꯏꯁꯨ ꯁꯦꯝꯕ, ꯑꯗꯒꯤ ꯑꯩꯒꯤ ꯏꯃꯨꯡ ꯃꯅꯨꯡꯒꯤ ꯐꯦꯃꯤꯂꯤꯒꯤ ꯁꯤꯕ ꯐꯥꯎꯕꯒꯤ ꯄꯨꯟꯁꯤꯒꯤ ꯀꯩꯅꯣꯁꯦ ꯃꯣꯏꯅ ꯑꯣꯏꯕꯤꯒꯗꯕꯅꯤ꯫ ꯃꯣꯏꯅ ꯂꯥꯜꯂꯦ ꯍꯥꯏꯔꯁꯨ ꯑꯩꯅ ꯃꯣꯏꯕꯨ ꯉꯥꯛꯄꯤꯕ ꯁꯨꯡꯉꯝ ꯉꯝꯃꯣꯏ꯫ ꯑꯩꯒꯤ ꯆꯩꯅꯥ-ꯀꯣꯟꯅ ꯑꯩꯅ ꯋꯥꯔꯤꯕ, ꯑꯩꯅ ꯈꯥꯡꯉꯤꯕ ꯃꯌꯥꯝꯁꯤꯒꯤꯗꯃꯛꯇ ꯈꯜꯂꯨꯔꯒ ꯑꯩ ꯃꯈꯣꯏꯕꯨ ꯁꯨꯡꯉꯥꯛ ꯉꯥꯛꯄꯤꯔꯣꯏ꯫ ꯑꯩꯅ ꯑꯩꯕꯨ ꯑꯁꯨꯛ ꯋꯥꯍꯟꯕ꯫ ꯀꯩꯅꯣꯒꯤ ꯑꯩꯈꯣꯏ ꯌꯨꯝꯅꯥꯛ ꯌꯥꯎꯔꯒ ꯃꯤꯡ ꯑꯝꯇ ꯍꯥꯏꯕꯤꯌꯨꯀꯣ꯫ RK ꯃꯦꯗꯥꯕꯇꯤ꯫ ꯅꯣꯡꯃꯩ ꯀꯥꯞꯄꯤ ꯃꯤꯁꯤꯡꯗꯨ ꯎꯍꯧ ꯈꯣꯠꯍꯧꯕꯗꯤ ꯌꯥꯎꯕ꯭ꯔꯥ? ꯃꯁꯛꯇꯤ ꯑꯩꯒ ꯑꯣꯟꯖꯅꯔꯤꯕ ꯅꯨꯄꯥꯁꯤꯅ ꯀꯥꯞꯄꯗꯤ ꯑꯣꯏꯔꯝꯒꯗ꯭ꯔꯥ ꯈꯜꯂꯦ꯫ ꯑꯗꯣ ꯑꯩ ꯅꯣꯡꯃꯩ ꯄꯥꯜꯂꯦꯗꯤ ꯑꯩ ꯈꯪꯗꯦꯕ꯫ ꯑꯩꯅ ꯆꯦꯟꯒꯦꯅ ꯃꯌꯥꯝ ꯅꯣꯡꯃꯩ ꯀꯥꯞꯄꯛꯄꯁꯤꯗ ꯅꯣꯡꯃꯩꯗꯨꯅ ꯔꯥꯎꯟꯗꯣ 20 30ꯔꯛ ꯀꯥꯞꯄꯛꯄꯅꯤꯅ ꯑꯩ ꯈꯣꯡꯁꯤ ꯌꯦꯠꯁꯦ ꯊꯥꯡꯗꯣꯛꯑ ꯃꯇꯨꯡꯗ ꯑꯣꯏꯁꯦ ꯊꯥꯡꯗꯣꯛꯄ ꯉꯝꯃꯛꯇꯕ, ꯂꯣꯏꯅꯃꯛ ꯄꯪꯊꯈꯤꯕꯗꯣ ꯁꯖꯤꯡ ꯍꯧꯕꯗꯧꯅ ꯇꯧꯔꯛꯄꯗꯒꯤ ꯑꯩ ꯈꯨꯠ ꯑꯁꯤꯁꯤꯅ ꯄꯥꯏꯔꯨꯕꯗ ꯏꯁꯦ ꯀꯥꯞꯊꯣꯔꯛꯄꯗꯒꯤ ꯑꯩ ꯅꯣꯡꯃꯩ ꯄꯥꯜꯂꯦ ꯈꯪꯉꯛꯄꯅꯦꯕ꯫ ꯑꯗꯨꯗꯒꯤ ꯅꯣꯡꯃꯩ ꯄꯥꯜꯂꯦ, ꯑꯩꯕꯨ ꯑꯝꯇ ꯀꯟꯕꯤꯌꯣꯅ ꯂꯥꯎꯕꯗ ꯑꯩ ꯑꯟꯀꯟꯁꯤꯌꯁꯇ ꯒ꯭ꯌꯥꯟ ꯇꯥꯈꯤꯗ꯭ꯔꯦ꯫ ꯑꯗꯣ ꯑꯩꯗꯤ ꯂꯥꯏꯕꯛ ꯌꯥꯝ ꯊꯤꯕꯅꯦ꯫ ꯑꯩꯒꯤ ꯍꯁꯕꯦꯟꯗꯨ ꯃꯃꯤꯠ ꯑꯅꯤꯃꯛ ꯎꯗꯕꯅꯦ꯫ ꯑꯩꯅ ꯂꯣꯏꯅꯃꯛ ꯁꯨꯔ ꯅꯣꯝꯃꯒ ꯊꯥꯛꯆꯕꯅꯦꯕ꯫ ꯑꯩ ꯍꯧꯖꯤꯛ ꯀꯃꯥꯏꯅ ꯍꯤꯡꯗꯣꯏꯅꯣ? ꯑꯩ ꯈꯟꯕꯗ ꯑꯩ ꯍꯧꯖꯤꯛꯁꯨ ꯐꯃꯨꯡꯗ ꯍꯤꯞꯄꯗ ꯑꯩ ꯉꯝꯗꯦ꯫ ꯑꯩꯒꯤ ꯃꯤꯡ ꯄ꯭ꯔꯤꯌꯥꯅꯟꯗ ꯅꯣꯡꯃꯥꯏꯊꯦꯝ, ꯏꯄꯥꯒꯤ ꯃꯤꯡ ꯂꯩꯈꯤꯗ꯭ꯔꯕ ꯅꯣꯡꯃꯥꯏꯊꯦꯝ ꯃꯅꯤ ꯁꯤꯡ, ꯂꯩꯐꯝꯅ ꯁꯦꯒꯥ ꯔꯣꯗ, ꯀꯣꯟꯖꯦꯡ ꯑꯖꯥꯏ ꯂꯩꯀꯥꯏ꯫ ꯊꯣꯛꯏꯕ ꯊꯧꯗꯣꯛꯁꯦ ꯊꯣꯏꯗꯣꯛꯄ ꯀꯩꯁꯨ ꯑꯌꯥꯎꯕ ꯌꯥꯎꯔꯨꯕ ꯅꯠꯇꯦ꯫ ꯂꯩꯀꯥꯏ ꯑꯃꯒꯤ ꯈꯠꯅ ꯆꯩꯅꯩꯅ ꯉꯥꯛꯇꯪ ꯊꯣꯛꯎꯕꯅꯤ꯫ ꯊꯣꯛꯎꯕꯗꯨꯗ ꯈꯪꯍꯧꯗꯅ ꯂꯥꯛꯏꯕ ꯀꯥꯡꯕꯨꯁꯤꯡꯗꯨꯅ ꯅꯣꯡꯃꯩ ꯔꯥꯎꯟ ꯀꯌꯥ ꯀꯥꯞꯄꯛꯈꯤꯕꯅꯤ꯫ ꯂꯥꯛꯏꯕ ꯃꯤ ꯃꯁꯤꯡ ꯆꯥꯎꯔꯥꯛꯅ 10ꯃꯨꯛꯇꯤ ꯍꯦꯜꯂꯝꯒꯅꯤ꯫ ꯑꯩꯅ ꯎꯖꯕꯗ ꯄꯥꯏꯔꯤꯕ ꯂꯥꯛꯏꯕꯁꯤꯡꯗꯨ ꯅꯣꯡꯃꯩ ꯑꯇꯦꯟꯕ 9 mmꯒꯨꯝꯕ ꯉꯥꯛꯇ ꯑꯌꯥꯝꯕ ꯄꯥꯏ꯫ ꯑꯩꯁꯨ ꯊꯣꯏꯗꯣꯛ ꯃꯊꯛꯇ ꯕ꯭ꯂꯦꯡ ꯐꯥꯌꯔ ꯇꯧꯕꯗ ꯏꯁꯥꯗ ꯀꯥꯞꯄꯛꯑꯣꯏ ꯍꯥꯏꯅ ꯈꯟꯗꯅ ꯑꯩ ꯀꯩꯁꯨ ꯊꯣꯏꯗꯣꯛꯄ ꯆꯦꯟꯕꯗꯤ ꯇꯧꯔꯨꯗꯦ꯫ ꯑꯗꯨ ꯉꯥꯛꯇꯪ ꯂꯩꯔꯒ ꯍꯛꯆꯥꯡꯗ ꯀꯥꯞꯄꯛꯄꯅꯤ꯫ ꯇꯧꯔꯤꯕ ꯊꯧꯗꯣꯛꯁꯤ ꯃꯤꯆꯝ ꯑꯃ ꯑꯣꯏꯅ ꯌꯥꯝ ꯅꯨꯡꯉꯥꯏꯖꯗꯦ꯫ ꯁꯤꯒꯨꯝꯕ ꯃꯤꯆꯝꯗ ꯈꯨꯠ ꯊꯥꯕꯒꯤ ꯊꯧꯑꯣꯡ ꯑꯁꯤ ꯒꯨꯟꯗꯥ ꯔꯥꯖꯀꯨꯝꯕꯅꯤ꯫ ꯂꯥꯏꯁꯦꯟꯁꯄꯨ ꯑꯣꯏꯒꯦꯔꯥ, ꯏꯁꯨ, ꯒꯣꯔꯃꯦꯟꯅ ꯄꯥꯏꯕ ꯏꯁꯨꯕꯨ ꯑꯣꯏꯒꯦꯔꯥ, ꯃꯤꯁꯌꯨꯁ ꯇꯧꯕ, ꯁꯦꯔꯥꯟꯅ ꯁꯤꯖꯤꯟꯅꯕꯁꯤ ꯁꯤꯖꯤꯟꯅꯍꯟꯅꯤꯡꯗꯦ꯫ ꯑꯗꯨꯅ ꯃꯔꯤ ꯂꯩꯅꯕ ꯑꯣꯊꯣꯔꯤꯇꯤꯅ ꯑꯦꯛꯁꯟ ꯂꯧꯈꯠꯅꯤꯡꯉꯤ ꯅꯤꯡꯁꯤꯡꯖꯔꯤ꯫ ꯑꯩ ꯏꯁꯥꯃꯛꯁꯨ ꯏꯃꯨꯡ ꯃꯅꯨꯡ ꯔꯦꯁꯄꯣꯟꯁꯤꯕꯜ ꯂꯣꯏꯅ ꯂꯧꯔꯒ ꯂꯩꯖꯕꯅꯤ꯫ ꯏꯁꯥꯃꯛ ꯂꯥꯛꯀꯗꯧꯔꯤꯕ 37 ꯅꯦꯁꯅꯦꯜ ꯒꯦꯝꯁꯇ ꯁꯦꯄꯥꯛ ꯇꯥꯀ꯭ꯔꯣ ꯔꯦꯐ꯭ꯔꯤ ꯑꯣꯏꯅ ꯆꯠꯀꯗꯕꯅꯤ꯫ ꯑꯗꯨꯕꯨ ꯇꯧꯔꯤꯕ ꯊꯧꯗꯣꯛ ꯑꯁꯤꯅ ꯑꯩ ꯆꯠꯄ ꯉꯝꯃꯣꯏꯗꯧꯔꯤ꯫ ꯑꯗꯣ ꯁꯔꯀꯥꯔꯗ ꯑꯩꯅ ꯍꯥꯏꯖꯅꯤꯡꯕꯗꯤ, ꯇꯧꯔꯤꯕ ꯆꯦꯟꯅꯔꯤꯕꯁꯤꯡꯁꯤꯕꯨ ꯃꯇꯤꯛ ꯆꯥꯕ ꯂꯣꯒꯤ ꯃꯇꯨꯡ ꯏꯟꯅ ꯄꯅꯤꯁꯃꯦꯟ ꯄꯤꯕꯤꯌꯨ꯫ ꯍꯧꯖꯤꯛ ꯐꯥꯎꯗ ꯀꯟꯁꯔꯟ MLA, ꯂꯩꯀꯥꯏꯒꯤ ꯃꯤꯌꯥꯝꯅ ꯃꯇꯦꯡ ꯈꯔ ꯄꯥꯡꯕꯤꯔꯦ꯫ ꯇꯧꯕꯇꯕꯨ ꯒꯣꯔꯃꯦꯟ ꯁꯥꯏꯠꯇꯒꯤꯗꯤ ꯉꯁꯤ ꯐꯥꯎꯗ ꯊꯣꯏꯗꯣꯛꯄ ꯍꯪꯕ ꯂꯥꯛꯄ ꯅꯠꯇ꯭ꯔꯒ ꯃꯇꯦꯡ ꯄꯥꯡꯕꯒꯤ ꯊꯧꯗꯣꯛꯁꯤ ꯐꯥꯎꯗꯤ ꯂꯥꯛꯇ꯭ꯔꯤ꯫ ꯑꯗꯨꯅ ꯒꯣꯔꯃꯦꯟꯅꯁꯨ ꯃꯔꯤ ꯂꯩꯅꯔꯤꯕ ꯆꯦꯟꯅꯔꯤꯕꯁꯤꯡꯁꯤꯕꯨ ꯃꯇꯤꯛ ꯆꯥꯕ ꯆꯩꯔꯥꯛ ꯄꯤꯕꯤꯌꯨ ꯍꯥꯏꯅ ꯑꯄꯤꯜ ꯇꯧꯖꯔꯤ꯫ ꯑꯩ ꯃꯦꯗꯤꯌꯥꯗ ꯋꯥꯡꯖꯔꯤꯕ ꯆꯣꯡꯊꯥꯝ ꯏꯕꯣꯌꯥꯕ, ꯀꯟꯚꯦꯅꯔ, JAC꯫ ꯅꯍꯥꯟ ꯇꯥꯡ 14ꯒꯤ ꯅꯨꯃꯤꯗꯥꯡꯗ ꯁꯦꯒꯥ ꯔꯣꯗ ꯈ꯭ꯋꯥꯏꯔꯥꯛꯄꯝ ꯂꯩꯀꯥꯏꯗ ꯒꯦꯡ ꯈꯨꯄꯨ ꯈꯔꯅ ꯃꯤꯑꯣꯏ ꯃꯉꯥ ꯅꯣꯡꯃꯩꯅ ꯁꯣꯛꯍꯜꯂꯝꯕꯁꯤꯡ ꯑꯗꯨꯒꯤ ꯃꯔꯛꯇ ꯑꯩꯈꯣꯏ ꯍꯧꯖꯤꯛ ꯐꯥꯎꯕꯗ ꯏꯝꯐꯥꯜ ꯋꯦꯁ SPꯒꯤ ꯂꯝꯖꯤꯡ ꯃꯈꯥꯗ ꯃꯤꯑꯣꯏ ꯉꯁꯤꯒ ꯊꯥꯔꯒ ꯃꯉꯥ ꯐꯥꯕꯤꯔꯦ꯫ ꯑꯗꯨꯕꯨ ꯈ꯭ꯋꯥꯏꯗꯒꯤ ꯃꯔꯨ ꯑꯣꯏꯔꯤꯕ ꯒꯦꯡ ꯈꯨꯄꯨ ꯑꯁꯤꯒꯤ ꯂꯤꯗꯔ, ꯃꯁꯥꯅ ꯃꯁꯥꯕꯨ BJYMꯒꯤ ꯄ꯭ꯔꯁꯤꯗꯦꯟꯅꯦꯅ ꯍꯥꯏꯖꯔꯤꯕ ꯃꯅꯣꯍꯔꯃꯌꯨꯝ ꯕꯥꯔꯤꯁ ꯁꯔꯃ, ꯑꯩꯈꯣꯏ ꯍꯧꯖꯤꯛ ꯐꯥꯎꯕ ꯄꯨꯂꯤꯁꯅ ꯐꯥꯕ ꯉꯝꯗ꯭ꯔꯤ꯫ ꯑꯗꯨꯒ ꯅꯣꯡꯃꯩꯁꯨ ꯑꯃꯠꯇ ꯐꯥꯕ ꯉꯝꯗ꯭ꯔꯤ, ꯒꯥꯔꯤ ꯑꯃꯗꯤ ꯐꯥꯏ ꯍꯥꯏ꯫ ꯃꯔꯝ ꯑꯗꯨꯅ ꯑꯩꯈꯣꯏ JACꯒꯤ ꯃꯥꯏꯀꯩꯗꯒꯤ ꯑꯊꯨꯕ ꯃꯇꯝꯗ ꯃꯈꯣꯏꯅ ꯄꯥꯏꯔꯤꯕ ꯑꯥꯏꯟꯅ ꯌꯥꯗꯕ 9mmꯅꯆꯤꯡꯕ ꯄꯤꯁꯇꯣꯜꯁꯤꯡ ꯑꯗꯣ ꯑꯊꯨꯕ ꯃꯇꯝꯗ ꯐꯥꯕꯤꯌꯨ ꯍꯥꯏꯕꯁꯤꯕꯨ ꯑꯃꯨꯛ ꯃꯈꯥ ꯇꯥꯅ ꯑꯩꯈꯣꯏ ꯄ꯭ꯔꯦꯁꯔ ꯄꯤꯖꯔꯤ꯫ ꯑꯗꯨꯒ ꯂꯣꯏꯅꯅ MLA ꯃꯤꯅꯤꯁꯇꯔꯁꯤꯡꯅ ꯑꯩꯈꯣꯏ ꯄꯨꯂꯤꯁꯀꯤ ꯇꯧꯖꯔꯤꯕ ꯊꯕꯛꯁꯤꯡꯁꯤꯗ ꯀꯅꯥꯒꯨꯝꯕꯅ ꯃꯥꯏ ꯃꯥꯏꯒꯤ ꯆꯦꯟꯅꯔꯤꯕ ꯀꯦꯟꯗ꯭ꯔ ꯀꯦꯟꯗ꯭ꯔꯒꯤ MLAꯁꯤꯡꯅ ꯑꯩꯈꯣꯏ ꯀꯔꯤꯒꯨꯝꯕ ꯃꯈꯜꯒꯤ ꯄꯨꯂꯤꯁꯇ ꯄ꯭ꯔꯦꯁꯔ ꯑꯃꯠꯇ ꯄꯤꯕꯤꯒꯅꯨ꯫ ꯀꯔꯤꯒꯨꯝꯕ MLA ꯃꯤꯅꯤꯁꯇꯔꯅ ꯍꯥꯏꯔꯤꯕ ꯀꯦꯁ ꯑꯁꯤ ꯃꯇꯥꯡꯗ ꯌꯥꯎꯁꯤꯜꯂꯝꯕ ꯊꯦꯡꯅꯔꯕꯗꯤ ꯃꯈꯣꯏꯒꯤ ꯃꯊꯛꯇ ꯕꯔꯤꯁꯀꯤ ꯃꯌꯨꯝꯗ ꯃꯤꯌꯥꯝ ꯍꯨꯝꯅ ꯊꯣꯝꯖꯤꯜꯂꯤꯕꯗꯣ, ꯑꯗꯨꯒꯨꯝꯕ ꯁꯔꯨꯛ 100 ꯍꯦꯟꯅ ꯃꯅꯤꯄꯨꯔ ꯃꯤꯌꯥꯝꯅ ꯃꯈꯣꯏꯕꯨ ꯄꯔꯥ ꯇꯝꯕꯤꯒꯅꯤ ꯍꯥꯏꯕꯁꯤꯁꯨ MLA ꯃꯤꯅꯤꯁꯇꯔꯁꯤꯅ ꯈꯪꯖꯤꯟꯕ ꯐꯩ ꯍꯥꯏꯕꯁꯦ JACꯒꯤ ꯃꯥꯏꯀꯩꯗꯒꯤ ꯑꯄꯤꯜ ꯇꯧꯖꯔꯤ꯫